ꯍꯜꯂꯣ꯫ ꯍꯜꯂꯣ, ꯕꯥ꯫ ꯀꯩꯗꯧꯔꯦ? ꯊꯕꯛ ꯆꯤꯟꯕ꯭ꯔꯣ? ꯆꯤꯟꯗꯦ, ꯆꯤꯟꯗꯦ꯫ ꯑꯩ ꯀꯩꯅꯣꯝꯇ ꯍꯥꯏꯒꯦ ꯇꯧꯅꯤ꯫ ꯍꯥꯏꯔꯣ, ꯍꯥꯏꯔꯣ꯫ ꯑꯩ ꯉꯍꯥꯟ ꯌꯣꯡꯆꯥꯛ ꯄꯨꯕꯗꯣ꯫ ꯑꯗꯨ ꯀꯩꯗꯧꯔꯕ? ꯑꯩ ꯀꯩꯅꯣ, ꯌꯣꯡꯈꯣꯠꯇꯣ ꯀꯥꯎꯔꯝꯃꯦ, ꯑꯝꯇ ꯊꯥꯕꯤꯔꯛꯑꯣ ꯍꯥꯏꯒꯦ ꯇꯧꯅꯤ꯫ ꯑꯩꯅ ꯅꯉꯣꯟꯗ ꯅꯍꯥꯟꯗꯒꯤ ꯍꯞꯇꯥ ꯆꯠꯀꯗꯕ ꯍꯞꯇꯥ 2 ꯋꯥꯠꯂꯤꯉꯩꯗ ꯅꯠꯇ꯭ꯔꯣ ꯑꯩꯅ ꯍꯥꯏꯈꯤꯕꯗꯣ ꯅꯉꯣꯟꯗ? ꯑꯩꯅ ꯀꯥꯎꯅꯤ, ꯀꯥꯎꯅꯤ, ꯄꯣꯠꯇꯣ ꯍꯥꯞꯆꯤꯜꯂ ꯊꯝꯃꯨ, ꯆꯦꯛꯁꯜꯂꯨꯅ꯫ ꯑꯩꯁꯨ ꯍꯣꯕꯦ ꯍꯣꯕꯦ ꯇꯧꯕꯗꯨꯗ ꯑꯗꯨꯝ ꯀꯥꯎꯔꯝꯃꯕꯅꯦꯕ꯫ ꯍꯣꯕꯦ ꯍꯣꯕꯦꯗꯤ ꯅꯪ ꯆꯠꯈ꯭ꯔꯤꯗꯣ? ꯑꯌꯨꯛ ꯍꯧꯒꯠꯄꯗꯩ ꯅꯠꯇ꯭ꯔꯣ ꯅꯪ ꯒꯦꯝ ꯁꯥꯟꯅ ꯑꯗꯨꯝ ꯂꯩꯗꯣ? ꯑꯩꯅ ꯄꯣꯠꯁꯤ ꯊꯕꯛ ꯀꯩꯀꯥ ꯌꯦꯡꯉꯨ ꯈꯣꯠꯂꯨ ꯍꯥꯏꯕ ꯅꯠꯇ꯭ꯔꯕ ꯅꯉꯣꯟꯗ? ꯑꯗꯨꯕꯨ ꯍꯣꯕꯦ ꯍꯣꯕꯦ ꯆꯠꯂꯤ ꯀꯥꯏꯅ꯫ ꯂꯩꯈꯦꯠ ꯂꯩꯕ ꯅꯠꯇ꯭ꯔꯣ? ꯂꯩꯈꯦꯠꯇꯨꯅ ꯑꯗꯨꯝ ꯈꯣꯠꯂꯣ꯫ ꯂꯩꯌꯦ, ꯂꯩꯈꯦꯠꯄꯨꯗꯤ ꯂꯩꯌꯦ꯫ ꯂꯩꯔꯗꯤꯅꯦ, ꯂꯩꯈꯦꯠꯇꯨꯅ ꯑꯗꯨꯝ ꯈꯦꯠꯂꯣ꯫ ꯑꯩꯈꯣꯏꯁꯨ ꯈꯦꯠꯂꯛꯏ ꯉꯥꯛꯇꯅꯤ, ꯈꯪꯉꯕ? ꯑꯗꯨ ꯂꯩꯈꯦꯠꯇꯣ꯫ ꯂꯩꯈꯦꯠꯇꯣ ꯅꯪ ꯅꯁꯥꯏ ꯂꯩꯈꯦꯠꯇꯣ ꯅꯠꯇꯦ꯫ ꯇꯨꯀꯠꯆꯩꯔꯕ ꯅꯪ, ꯍꯥ? ꯅꯁꯥꯅ ꯁꯤꯖꯤꯟꯅꯕ꯫ ꯅꯠꯇꯦ, ꯑꯗꯨꯏ ꯅꯠꯇꯦꯕ꯫ ꯇꯨꯃꯤꯟ ꯂꯩꯌꯨ꯫ ꯑꯩꯈꯣꯏꯁꯨꯅꯦ, ꯊꯥꯏꯅ ꯂꯪꯐꯩ ꯆꯠꯂꯛꯄ ꯑꯗꯨ ꯉꯥꯛꯇꯅꯦ꯫ ꯌꯥꯅ ꯌꯥꯅꯕ ꯈꯦꯠꯂꯣ꯫ ꯑꯩ ꯀꯩꯝ ꯊꯥꯔꯣꯏꯀꯣ꯫ ꯊꯝꯃꯦ꯫